ꯑꯗꯨꯅ ꯁ꯭ꯋꯥꯏꯗꯩꯁꯤꯗ ꯀꯔꯤ ꯇꯧꯕꯒꯤꯗꯃꯛꯇ ꯑꯁꯤ ꯍꯣꯡꯗꯣꯛꯄ ꯗꯔꯀꯥꯔ ꯑꯣꯏꯕ? ꯁꯥꯒꯗꯧꯔꯤꯕ ꯗꯔꯀꯥꯔ ꯑꯣꯏꯔꯦꯅ ꯈꯜꯂꯣ, ꯗꯔꯀꯥꯔ ꯑꯣꯏꯔꯤꯕ ꯏꯟꯁꯇꯤꯇ꯭ꯌꯨꯁꯟ ꯑꯃ ꯁꯥꯕꯅꯤ ꯈꯪꯗꯦ, ꯑꯃ ꯇꯧꯕꯅꯤ, ꯋꯥꯏ ꯅꯣꯠ ꯑꯇꯣꯞꯄ ꯐꯨꯠꯍꯤꯜꯁ ꯑꯦꯔꯤꯌꯥ ꯃꯌꯥꯝ ꯑꯃꯗ ꯅꯠꯇ꯭ꯔꯒꯅ ꯆꯤꯡꯒꯤ ꯃꯐꯝꯁꯤꯡꯗ ꯅꯠꯇ꯭ꯔꯒ ꯀꯩꯗꯧꯕꯒꯤ ꯃꯗꯨ ꯀꯅꯦꯛꯇꯤꯕꯤꯇꯤ ꯁꯦꯝꯕ ꯀꯥꯟꯗ ꯑꯇꯣꯞꯄ ꯃꯐꯝ ꯑꯃꯗ ꯁꯥꯕ ꯀꯔꯤ ꯀꯥꯏꯒꯦꯕ? ꯁꯤꯒꯤ ꯀꯟꯁꯦꯞ ꯏꯝꯐꯥꯜ ꯃꯅꯨꯡꯒꯤ ꯌꯥꯝꯅ ꯆꯤꯜꯂꯕ ꯃꯐꯝ, ꯚꯦꯂꯤ ꯑꯦꯔꯤꯌꯥꯒꯤ ꯁꯤꯗꯩꯁꯤꯗ ꯂꯣꯏꯅꯃꯛ ꯒꯚꯔꯟꯃꯦꯟꯠꯀꯤ ꯀꯩꯅꯣꯁꯦ ꯁ꯭ꯋꯥꯏꯗ ꯁꯨꯝ ꯇꯧꯔꯤꯕꯒꯤ ꯄꯣꯠꯁꯦ ꯀꯔꯤꯒꯤꯅꯣ? ꯑꯗꯨꯅ ꯁ꯭ꯋꯥꯏꯗꯩꯁꯤꯗ ꯃꯤꯌꯥꯝꯒꯤ ꯍꯧꯖꯤꯛꯁꯦ ꯃꯤꯌꯥꯝꯒꯤ ꯂꯩꯉꯥꯛ ꯂꯩꯇ꯭ꯔꯦ, ꯃꯤꯌꯥꯝꯒꯤ ꯀꯩꯅꯣ ꯇꯧꯗ꯭ꯔꯦ, ꯑꯗꯨꯒ ꯃꯤꯌꯥꯝꯒꯤ ꯑꯄꯥꯝꯕꯁꯤ ꯍꯥꯏꯗꯣꯛꯅꯕꯒꯤ, ꯐꯣꯡꯗꯣꯛꯅꯕꯒꯤ ꯀꯩꯅꯣꯁꯤ ꯄ꯭ꯔꯁꯤꯗꯦꯟꯠ ꯔꯨꯜ ꯃꯅꯨꯡꯗꯗꯤ ꯈꯔ ꯍꯥꯏꯕꯩ ꯋꯥꯅꯤ꯫ ꯄ꯭ꯔꯁꯤꯗꯦꯟꯠ ꯔꯨꯜ ꯂꯩꯕ ꯃꯇꯝꯁꯤꯗꯗꯤ ꯉꯁꯥꯏ ꯕ꯭ꯌꯨꯔꯣꯀ꯭ꯔꯦꯠ ꯑꯣꯐꯤꯁꯥꯔꯁꯤꯡꯁꯤꯅ ꯂꯣꯏꯅ ꯗꯥꯏꯔꯦꯛ ꯉꯁꯥꯏꯒꯤ ꯀꯩꯅꯣꯁꯤ ꯂꯩꯇ꯭ꯔꯀꯥꯟꯁꯤꯗ, ꯍꯥꯟꯅ ꯁꯤ ꯂꯩ ꯍꯤꯡꯒꯣꯜꯒꯤ ꯄꯣꯠꯁꯤ ꯏꯅꯧ ꯅꯧꯅ ꯄ꯭ꯔꯁꯤꯗꯦꯟꯠ ꯔꯨꯜ ꯂꯥꯛꯑꯀꯥꯟꯗ ꯀꯩꯅꯣ ꯇꯧꯔꯀꯥꯟꯗ ꯍꯧꯖꯤꯛ ꯃꯁꯤ ꯍꯣꯡꯗꯣꯛꯍꯟꯅꯕꯒꯤ ꯇꯧꯔꯛꯄ ꯅꯠꯇꯦꯕ, ꯍꯥꯟꯅ ꯃꯃꯥꯡꯗꯒꯤ ꯑꯗꯨꯝ ꯇꯧꯔꯛꯑꯕ ꯄꯣꯠꯅꯦꯕ꯫ ꯑꯗꯨꯝ ꯃꯤꯌꯥꯝꯒꯤ ꯀꯩꯅꯣ ꯇꯧꯔꯒ ꯃꯁꯤꯒꯤꯁꯦ ꯀꯩꯅꯣ ꯇꯧꯗꯅ ꯂꯥꯛꯄ, ꯑꯗꯨꯝ ꯃꯁꯤ ꯍꯣꯡꯗꯣꯛꯄ ꯌꯥꯔꯣꯏ, ꯑꯗꯨ ꯇꯧꯕ ꯌꯥꯔꯣꯏ ꯍꯥꯏꯗꯅ ꯃꯁꯤꯗ ꯂꯩꯔꯤꯕ ꯁꯤꯇꯤꯖꯦꯟ ꯃꯌꯥꯝꯒꯤ ꯑꯗꯨꯒꯤ ꯄꯣꯠꯇꯨꯅꯦꯕ꯫ ꯑꯗꯨꯅ ꯒꯚꯔꯟꯃꯦꯟꯠꯅ ꯈꯟꯒꯗꯕꯗꯤ ꯀꯩꯗꯧꯕꯒꯤ ꯃꯤꯒꯤ ꯌꯨꯝꯕꯨ ꯉꯥꯏꯍꯥꯛ ꯂꯩꯇꯅ ꯈꯨꯟꯗꯥꯗꯅ ꯖꯦꯅꯦꯔꯦꯁꯟ ꯀꯌꯥ ꯈꯨꯟꯗꯥꯔꯛꯑꯕ ꯃꯌꯨꯝ ꯍꯤꯡꯒꯣꯜ ꯌꯨꯝꯐꯝ ꯂꯧꯔꯤ ꯌꯨꯝꯐꯝ ꯃꯌꯥꯝꯁꯦ ꯀꯩꯗꯧꯕꯒꯤ ꯊꯥꯗꯣꯛꯍꯜꯂꯀꯥꯟꯗ ꯑꯇꯣꯞꯄ ꯃꯐꯝꯗ ꯄꯨꯊꯣꯛꯍꯟꯗꯣꯏꯅꯣ? ꯑꯗꯨꯗ ꯗꯤꯁꯂꯣꯀꯦꯁꯟꯗ ꯇꯧꯒꯗꯧꯔꯤꯕ, ꯄꯤꯒꯗꯧꯔꯤꯕ ꯃꯌꯥꯝꯗꯣ, ꯃꯥꯒꯤ ꯂꯣꯏꯅꯃꯛ ꯁꯤꯗꯩꯁꯤꯗ ꯁꯥꯒꯠꯂꯛꯏꯕ ꯃꯤꯒꯤ ꯃꯤꯔꯣꯜ ꯑꯃꯒꯤ, ꯃꯥꯒꯤ ꯂꯥꯛꯏꯕ ꯖꯦꯅꯦꯔꯦꯁꯟꯁꯤꯡꯁꯤꯒꯤ ꯃꯥꯒꯤ ꯏꯟꯚꯥꯏꯔꯟꯃꯦꯟꯠꯇꯨꯒ ꯑꯦꯗꯥꯞ ꯇꯧꯅꯔꯤꯕ ꯃꯌꯥꯝꯁꯦ ꯀꯩꯗꯧꯕꯒꯤ ꯗꯤꯁꯂꯣꯀꯦꯠ ꯇꯧꯗꯣꯏꯅꯣ? ꯃꯥꯅ ꯄꯥꯝꯃꯤꯕ, ꯒꯚꯔꯟꯃꯦꯟꯠꯅ ꯄꯥꯝꯃꯤꯕ ꯑꯇꯣꯞꯄ ꯂꯣꯏꯁꯪ ꯑꯃ ꯁꯥꯕꯒꯤ ꯗꯤꯄꯥꯔꯠꯃꯦꯟꯠ ꯑꯃ ꯁꯥ ꯇꯥꯔꯁꯨ ꯑꯇꯣꯞꯄ ꯃꯐꯝꯗ ꯌꯦꯡꯕ ꯑꯃ ꯆꯪꯉꯦꯕ꯫ ꯑꯗꯨꯅ ꯁ꯭ꯋꯥꯏꯗꯩꯁꯤꯗ ꯑꯩꯅ ꯑꯃꯨꯛꯀ ꯍꯟꯅ ꯍꯥꯏꯖꯅꯤꯡꯕꯗꯤ, ꯒꯚꯔꯟꯃꯦꯟꯠꯅ ꯂꯩ ꯏꯪꯈꯣꯜꯗ ꯑꯗꯨꯝ ꯃꯤꯁꯧ ꯆꯪꯕꯗꯧꯅ ꯂꯩ ꯏꯪꯈꯣꯜꯁꯦ ꯍꯦꯛꯇ ꯂꯧꯊꯣꯛꯇꯕ, ꯂꯩ ꯏꯪꯈꯣꯜꯗ ꯂꯩꯔꯤꯕ ꯃꯤꯁꯤꯡꯁꯦ ꯇꯛꯊꯣꯛꯇꯕ ꯌꯥꯗꯕꯗꯧꯅ ꯇꯧꯕꯒꯤ ꯄꯣꯠꯁꯦ, ꯃꯁꯤ ꯍꯣꯡꯗꯣꯛꯄ ꯐꯩ꯫ ꯑꯗꯨꯒ ꯃꯗꯨꯒꯤ ꯃꯊꯧ ꯇꯥꯕ ꯄꯣꯠꯇꯣ ꯀꯗꯥꯏꯗꯅꯣ? ꯃꯣꯏꯅ ꯍꯥꯏꯔꯤꯕ ꯂꯩ ꯏꯪꯈꯣꯜꯗ ꯂꯩꯔꯤꯕ ꯃꯌꯥꯝꯁꯤ ꯄꯨꯔꯒ ꯂꯩꯍꯟꯒꯅꯤ ꯍꯥꯏꯕꯒꯤ ꯑꯣꯜꯇꯔꯅꯦꯇꯤꯚ ꯃꯐꯝ ꯑꯃ ꯄꯤꯔꯦ ꯍꯥꯏꯅ ꯈꯜꯂꯒꯗꯤ, ꯄꯤꯔꯤꯕ ꯃꯐꯝꯗꯨꯗ ꯒꯚꯔꯟꯃꯦꯟꯠꯅ ꯄꯥꯝꯃꯤꯕ ꯒꯚꯔꯟꯃꯦꯟꯠꯀꯤ ꯏꯟꯁꯇꯤꯇ꯭ꯌꯨꯁꯟꯗꯨ ꯁꯥꯔꯨꯕ ꯀꯔꯤ ꯀꯥꯏꯒꯦꯕ? ꯃꯗꯨ ꯁꯥꯔꯀꯥꯟꯗ ꯃꯗꯨ ꯃꯤꯌꯥꯝꯅ ꯆꯠꯅꯅꯕꯒꯤ ꯀꯅꯦꯛꯇꯤꯕꯤꯇꯤꯒꯤ ꯀꯩꯒꯤ ꯔꯣꯗꯁ ꯑꯦꯟ ꯗꯤꯕꯂꯞꯃꯦꯟꯠ ꯏꯟꯐ꯭ꯔꯥꯁ꯭ꯇ꯭ꯔꯛꯆꯔ ꯃꯌꯥꯝꯗꯨ ꯐꯒꯠꯍꯟꯅꯕ ꯍꯣꯠꯅꯕꯗꯨ ꯒꯚꯔꯟꯃꯦꯟꯠꯀꯤ ꯃꯊꯧ ꯑꯣꯏꯗꯧꯅꯦꯕ꯫ ꯑꯗꯨꯅ ꯑꯩ ꯑꯗꯨꯃꯥꯏꯅ ꯊꯝꯖꯒꯦ, ꯖꯤꯠ꯫ ꯉꯁꯥꯏ ꯒꯚꯔꯟꯃꯦꯟꯠꯅ ꯃꯁꯦ ꯑꯊꯨꯕ ꯃꯇꯝꯗ ꯃꯩꯔꯤꯛꯄꯤꯗꯒꯤ ꯃꯩꯖꯥꯎꯕꯤ ꯑꯣꯜꯂꯛꯇ꯭ꯔꯤꯉꯩꯗ, ꯃꯤꯌꯥꯝꯁꯦ ꯍꯥꯏꯕ ꯋꯥꯅꯤ, ꯑꯩꯒꯤ ꯌꯨꯝ ꯍꯤꯡꯒꯣꯜ ꯊꯨꯒꯥꯏꯔꯛꯑꯀꯥꯟꯁꯤꯗꯗꯤ ꯍꯧꯖꯤꯛ 2023ꯒꯤ ꯃꯦ 3ꯒꯤ ꯏꯔꯥꯡꯁꯤꯅ ꯍꯧꯖꯤꯛ ꯃꯤ ꯃꯌꯥꯝ ꯑꯃ, 61,000 ꯍꯦꯟꯕ ꯃꯤ ꯃꯌꯥꯝ ꯑꯃ ꯃꯌꯨꯝ ꯃꯀꯩ ꯑꯃꯠꯇ ꯀꯩꯅꯣ ꯇꯧꯗꯅ ꯂꯩꯔꯤꯉꯩ ꯃꯔꯛꯁꯤꯗ ꯑꯅꯗꯔ IDP ꯃꯌꯥꯝ ꯑꯃꯃꯨꯛ ꯉꯁꯥꯏꯒꯤ ꯂꯩ ꯍꯤꯡꯒꯣꯜꯗꯨꯗ ꯁꯦꯝꯅꯅꯕ ꯍꯣꯠꯅꯕꯁꯦ ꯒꯚꯔꯟꯃꯦꯟꯠꯀꯤ ꯑꯔꯥꯟꯕ ꯈꯣꯡꯊꯥꯡꯅꯤ꯫ ꯊꯨꯅ ꯍꯟꯗꯣꯛꯄ ꯐꯩ, ꯑꯗꯨꯒ ꯒꯚꯔꯟꯃꯦꯟꯠꯀꯤ ꯋꯥꯈꯜ ꯃꯤꯠꯌꯦꯡ ꯍꯣꯡꯕ ꯐꯩ ꯍꯥꯏꯗꯅ ꯑꯩ ꯑꯗꯨꯃꯥꯏꯅ ꯊꯝꯖꯒꯦ꯫ ꯑꯣꯀꯦ, ꯂꯣꯏꯁꯤꯜꯂꯛꯄꯗ